ꯊꯥꯏꯅ ꯃꯃꯥꯡꯉꯩꯗ ꯑꯩꯈꯣꯏ ꯅꯨꯄꯥ ꯑꯃꯈꯛ ꯀꯣ ꯃꯥꯁꯦ ꯁꯨꯝ ꯃꯥꯏ ꯊꯕꯛ ꯑꯃꯒꯤ ꯂꯥꯛꯑꯝꯃꯦꯕ ꯁꯨꯝ ꯂꯥꯛꯄꯁꯦ ꯃꯥꯅ ꯂꯥꯛꯏꯕ ꯃꯐꯝꯁꯦ ꯑꯩꯈꯣꯏ ꯎꯃꯪ ꯑꯃꯒꯤ ꯃꯌꯥꯗꯅꯦꯕ ꯃꯥ ꯂꯥꯛꯏꯁꯦ ꯍꯥꯏꯔꯤꯕ ꯎꯃꯪꯁꯤꯒꯤ ꯃꯅꯥꯛꯁꯤꯗ ꯊꯣꯡ ꯑꯃꯈꯛ ꯂꯥꯜꯂꯒ ꯃꯥꯁꯦ ꯆꯠꯀꯗꯣꯏꯅꯦꯕ ꯃꯥꯅ ꯆꯠꯀꯗꯣꯏ ꯃꯐꯝꯁꯦ ꯑꯗꯨꯗ ꯃꯥꯅ ꯊꯣꯡꯁꯦ ꯂꯥꯟꯒꯦ ꯁꯨꯝ ꯂꯥꯜꯂꯛꯄ ꯀꯥꯟꯁꯤꯗ ꯊꯣꯡꯁꯤꯒꯤ ꯃꯌꯥꯏ ꯌꯧꯁꯜꯂꯛꯄ ꯌꯣꯡ ꯃꯌꯥꯝ ꯂꯩꯔꯝꯃꯦꯅꯦ ꯑꯗꯩ ꯌꯣꯡ ꯃꯌꯥꯝ ꯂꯩꯔꯝꯕꯅꯤꯅ ꯃꯥꯁꯦ ꯍꯥꯏꯐꯦꯠ ꯈꯧꯇꯛ ꯆꯥꯔꯦꯕ ꯑꯗꯩ ꯑꯗꯨꯏꯁꯨ ꯃꯥ ꯁꯨꯝ ꯆꯪꯁꯤꯜꯂꯛꯄ ꯌꯣꯡꯁꯤꯅ ꯃꯥ ꯆꯪꯁꯤꯜꯂꯛꯄꯁꯤꯗꯒꯤ ꯌꯣꯡꯒꯤ ꯍꯧꯅꯕꯤ ꯃꯌꯥ ꯈꯤꯒ ꯇꯧꯗꯅ ꯍꯦꯛꯇ ꯀꯤꯍꯟꯗꯅ ꯇꯧꯔꯦꯅꯦ ꯃꯉꯣꯟꯗ ꯃꯥꯁꯦ ꯁꯨꯝ ꯀꯤꯔꯝꯕꯗꯒꯤ ꯃꯥ ꯑꯁ ꯃꯁꯤ ꯐꯕ꯭ꯔꯥ ꯌꯦꯡꯒꯦꯅ ꯂꯩꯇꯨꯝ ꯄꯥꯏꯔꯒ ꯅꯨꯡ ꯇꯥꯔꯝꯕ ꯂꯩꯇꯨꯝ ꯇꯥꯔꯝꯕ ꯈꯨꯜꯂꯒ ꯇꯥꯞ ꯇꯥꯞ ꯂꯪꯉꯦꯕ ꯃꯥꯅ ꯍꯣꯏ ꯍꯣꯏ ꯀꯥꯟꯅ ꯂꯪꯉꯦꯕ ꯑꯗꯩ ꯌꯣꯡꯁꯤꯗꯤꯅꯦ ꯃꯤꯒꯤ ꯃꯇꯧ ꯌꯥꯝ ꯇꯝꯒꯜꯂꯦꯕ ꯈꯪꯕ꯭ꯔꯥ ꯑꯗ ꯌꯣꯡꯁꯤꯅ ꯃꯥꯅ ꯂꯪꯉꯤ ꯑꯗꯨꯃꯥꯏꯅ ꯃꯣꯏꯁꯨ ꯅꯨꯡ ꯈꯨꯜꯂꯒ ꯂꯩꯇꯨꯝ ꯈꯨꯜꯂꯒ ꯃꯉꯣꯟꯗ ꯑꯃꯨꯛ ꯇꯣꯞ ꯇꯣꯞ ꯊꯣꯝꯖꯤꯜꯂꯛꯑꯦꯅꯦ ꯑꯁ ꯃꯁꯤꯗꯤ ꯌꯥꯔꯔꯣꯏ ꯃꯥꯁꯦ ꯀꯤꯗꯅ ꯆꯦꯜꯂꯛꯑꯦ ꯃꯥꯅ ꯆꯦꯜꯂꯛꯄꯗꯒꯤ ꯌꯣꯡꯁꯤꯅ ꯍꯦꯟꯖꯜꯂꯛꯇꯅ ꯑꯃꯨꯛ ꯍꯦꯟꯅ ꯇꯥꯟꯅꯔꯦꯅꯦ ꯈꯪꯕ꯭ꯔꯥ ꯁꯨꯝ ꯇꯥꯟꯅꯔꯦ ꯑꯁ ꯑꯗꯩ ꯃꯥꯁꯦ ꯌꯣꯡꯁꯤꯅ ꯐꯪꯒꯗꯧꯔꯦꯕ ꯃꯥ ꯈꯪꯕ꯭ꯔꯥ ꯌꯣꯡꯁꯤꯅ ꯇꯥꯟꯅꯔꯛꯄ ꯃꯥ ꯐꯪꯒꯗꯧꯔꯦꯕ ꯈꯪꯕ꯭ꯔꯥ ꯐꯪꯒꯗꯧꯕꯁꯤꯗ ꯇꯟꯖꯥꯁꯤꯗ ꯃꯨꯅꯤ ꯑꯃꯈꯛꯅ ꯂꯥꯎꯔꯦ ꯍꯩ ꯅꯨꯄꯥ ꯅꯪꯅ ꯍꯟꯗꯨꯅ ꯆꯦꯜꯂꯕꯗꯤ ꯌꯣꯡꯁꯤꯅ ꯅꯪꯕꯨ ꯍꯥꯠꯈ꯭ꯔꯅꯤꯅꯦ ꯑꯣꯟꯁꯤꯟꯅꯧ ꯌꯣꯡꯗꯨꯗ ꯑꯣꯟꯁꯤꯜꯂꯨ ꯑꯗꯨꯒ ꯅꯪ ꯃꯣꯏꯒ ꯂꯥꯟꯊꯦꯡꯅꯧ ꯅꯤꯡꯍꯟꯅꯒꯅꯨ ꯂꯥꯟꯊꯦꯡꯅꯧ ꯑꯅ ꯍꯥꯏꯔꯦꯅꯦ ꯃꯗꯒꯤꯗꯤ ꯅꯨꯄꯥꯁꯤ ꯃꯨꯅꯤꯗꯨꯅ ꯍꯥꯏꯕ ꯋꯥꯗꯨ ꯇꯥꯔ ꯃꯥ ꯆꯞ ꯂꯦꯞꯄꯦ ꯑꯗꯨꯒ ꯃꯥꯅ ꯂꯩꯇꯨꯝ ꯂꯩꯔꯝꯕ ꯅꯨꯡ ꯂꯩꯔꯝꯕ ꯀꯩ ꯇꯥꯞ ꯈꯨꯠꯂ ꯄꯣꯞ ꯄꯥ ꯊꯥꯏ ꯌꯣꯡꯁꯤꯡꯁꯨ ꯊꯣꯝꯖꯤꯜꯂꯦ ꯀꯣ ꯉꯁꯥꯏ ꯃꯥꯏ ꯁꯨꯝ ꯊꯣꯝꯖꯤꯜꯂꯦ ꯃꯥꯅ ꯍꯟꯕ ꯂꯩꯇꯦ ꯅꯨꯡꯁꯦ ꯇꯥꯞ ꯈꯨꯠꯂꯒ ꯍꯦꯛꯇ ꯁꯨꯝ ꯃꯥꯅ ꯇꯧꯔ ꯀꯤꯗꯕꯤꯗ ꯇꯛ ꯇꯧꯁꯟꯕꯗꯩꯗꯤ ꯀꯃꯥꯏꯅ ꯌꯣꯡ ꯃꯌꯥꯝꯁꯦ ꯅꯤꯡꯍꯟꯅꯔꯦ ꯈꯪꯕ ꯅꯨꯄꯥꯗꯨ ꯃꯑꯣꯡꯗꯨꯗ ꯑꯗꯨꯒ ꯌꯣꯡꯁꯤ ꯀꯤꯔ ꯆꯦꯟꯈꯔꯦꯕ ꯈꯪꯕ꯭ꯔꯥ ꯑꯗꯨꯃꯥꯏꯅ ꯇꯧꯗꯅ ꯃꯥꯅ ꯊꯣꯡꯗꯣ ꯂꯥꯟꯊꯣꯛꯑꯦ ꯑꯗꯨꯒ ꯃꯥꯒꯤ ꯄꯟꯊꯨꯡꯐꯝꯗꯨ ꯇꯥꯅ ꯆꯠꯈꯤꯕ ꯑꯗꯣ ꯋꯥꯔꯤꯁꯤꯗꯒꯤ ꯍꯥꯏꯕ ꯀꯩꯅꯣꯁꯤ ꯄꯥꯎꯇꯥꯛꯁꯤ ꯀꯔꯤꯅꯣ ꯍꯥꯏꯕ ꯃꯇꯝꯗꯅꯦ ꯑꯩꯈꯣꯏ ꯄꯨꯟꯁꯤꯁꯦ ꯈꯨꯗꯣꯡꯊꯤꯕ ꯃꯌꯥꯝ ꯊꯦꯡꯅꯒꯅꯦꯕ ꯑꯩꯈꯣꯏ ꯄꯨꯟꯁꯤꯁꯦꯀꯣ ꯅꯣꯏ ꯄꯨꯟꯁꯤꯗꯁꯨ ꯍꯌꯦꯡ ꯃꯌꯥꯝ ꯊꯦꯡꯅꯈꯤꯅꯤꯀꯣ ꯍꯥꯏꯕ ꯈꯨꯗꯣꯡꯊꯤꯕ ꯃꯌꯥꯝꯗꯣ ꯅꯪꯅ ꯑꯁ ꯑꯩꯗꯤ ꯅꯤꯡꯕ ꯀꯥꯏꯔꯕꯅꯤ ꯍꯥꯏꯕ ꯈꯨꯗꯣꯡꯊꯤꯕ ꯑꯗꯨꯅ ꯉꯝꯗꯅ ꯑꯩꯁꯦ ꯑꯁ ꯀꯩꯅꯣ ꯇꯧꯔꯦ ꯅꯤꯡꯕ ꯀꯥꯏꯔꯦ ꯑꯩꯁꯦ ꯉꯝꯗ꯭ꯔꯦꯅ ꯂꯩꯊꯣꯛꯑꯕ ꯍꯦꯟꯅ ꯅꯪ ꯈꯨꯗꯣꯡꯊꯤꯕ ꯁꯨꯝ ꯇꯥꯈꯤꯅꯦꯕ ꯂꯥꯛꯏꯕ ꯊꯦꯡꯅꯔꯤꯕ ꯈꯨꯗꯣꯡꯊꯤꯕ ꯃꯌꯥꯝꯗꯣ ꯅꯪꯅ ꯃꯥꯌꯣꯛꯅꯕ ꯇꯝꯒꯗꯧꯕ ꯃꯗꯨ ꯃꯥꯌꯣꯛꯅꯔꯀꯥꯟꯗꯅꯦ ꯅꯪꯒꯤꯁꯨ ꯃꯥꯏ ꯄꯥꯛꯄꯗꯣ ꯂꯥꯛꯀꯅꯤ ꯍꯥꯏꯕ ꯑꯗꯨꯅ ꯄꯨꯟꯁꯤꯁꯦ ꯑꯋꯥ ꯑꯅꯥ ꯈꯨꯗꯣꯡꯊꯤꯕ ꯃꯌꯥꯝ ꯊꯦꯡꯅꯒꯅꯤ ꯅꯣꯏ ꯂꯥꯏꯔꯤꯛ ꯇꯝꯃꯤꯕ ꯃꯇꯝꯁꯤꯗ ꯂꯥꯏꯔꯤꯛ ꯇꯝꯃꯤꯕ ꯃꯇꯝꯗ ꯄꯥꯅꯤꯡꯗꯕꯒꯤ ꯅꯃꯥꯟꯅꯕꯅ ꯍꯧ ꯂꯥꯛꯄꯒꯤ ꯀꯣꯏꯕꯒꯤ ꯁꯥꯟꯅꯕꯒꯤ ꯀꯨꯝꯍꯩ ꯍꯔꯥꯎ ꯌꯦꯡꯕꯒꯤ ꯃꯌꯥꯝ ꯑꯃ ꯍꯧꯕ ꯑꯌꯦꯠꯄ ꯑꯄꯟꯕ ꯃꯌꯥꯝ ꯂꯥꯛꯀꯅꯦꯕ ꯑꯗꯨ ꯃꯌꯥꯝꯗꯣ ꯅꯪꯅ ꯃꯥꯏꯊꯤꯕ ꯄꯤꯔꯒ ꯑꯩ ꯁꯤ ꯄꯥꯗ ꯌꯥꯗꯦ ꯑꯩ ꯁꯨꯃꯥꯏꯅ ꯍꯣꯠꯅꯗ ꯌꯥꯗꯦ ꯀꯥꯏꯅ ꯍꯣꯠꯅꯔꯕ ꯅꯪꯒꯤ ꯄꯨꯟꯁꯤꯁꯤꯗ ꯑꯗꯨ ꯑꯣꯏꯇꯥꯔꯗꯤ ꯅꯪꯁꯦ ꯃꯥꯏ ꯄꯥꯛꯀꯗꯣꯏꯅꯦꯕ ꯑꯋꯥꯕ ꯌꯥꯎꯗꯅ ꯅꯨꯡꯉꯥꯏꯕ ꯑꯝꯇ ꯂꯩꯇꯦꯕꯀꯣ ꯑꯗꯨꯅ ꯑꯋꯥꯕꯁꯤꯡꯗꯣ ꯃꯥꯌꯣꯛꯅꯒꯗꯧꯕ ꯈꯨꯗꯣꯡꯊꯤꯕ ꯃꯌꯥꯝꯗꯣ ꯃꯥꯌꯣꯛꯅꯕ ꯇꯝꯒꯗꯧꯅꯤ ꯑꯗꯨ ꯑꯣꯏꯇꯥꯔꯗꯤ ꯄꯨꯟꯁꯤꯗ ꯁꯨꯡꯁꯣꯏ ꯃꯥꯏ ꯄꯥꯛꯀꯅꯦꯕ ꯈꯨꯗꯣꯡꯊꯤꯕꯗꯨ ꯃꯥꯌꯣꯛꯅꯔ ꯃꯇꯨꯡꯗ ꯃꯗꯨꯒꯤ ꯍꯦꯛ ꯉꯝꯊꯪꯗ ꯃꯥꯏ ꯄꯥꯛꯄ ꯍꯥꯏꯕꯗꯨ ꯂꯩ ꯍꯥꯏꯕꯁꯤ ꯀꯥꯎꯕ ꯌꯥꯗꯦꯕ ꯈꯪꯉꯦꯀꯣ ꯉꯁꯤꯗꯤ ꯂꯣꯏꯁꯤꯜꯂꯁꯤ